ꯃꯔꯨꯑꯣꯏꯕ ꯄꯥꯎꯗ, ꯅꯦꯇꯥꯖꯤ ꯁꯨꯚꯥꯁ ꯆꯟꯗ꯭ꯔ ꯕꯣꯁ ꯑꯋꯥꯁꯤꯌꯥ ꯕꯤꯗ꯭ꯌꯥꯂꯌꯥ ꯀꯨꯝꯕꯤꯗ ꯃꯍꯩ ꯇꯝꯂꯤꯕ ꯃꯍꯩꯔꯣꯏꯁꯤꯡꯗ ꯑꯀꯤ ꯑꯈꯪ ꯄꯤꯕꯤꯒꯅꯨ ꯍꯥꯏꯔꯤ꯫ ꯈꯨꯔꯨꯝꯖꯔꯤ꯫ ISTVꯒꯤ ꯄꯥꯎ ꯃꯤꯠꯌꯦꯡ ꯇꯥꯕꯤꯔꯤꯕꯁꯤꯡꯕꯨ ꯇꯔꯥꯝꯅ ꯑꯣꯛꯆꯔꯤ꯫ ꯍꯧꯖꯤꯛ ꯄꯥꯎ ꯁꯟꯗꯣꯛꯅ ꯄꯤꯖꯔꯤ꯫ ꯀꯨꯝꯕꯤ ꯁꯦꯟꯇ꯭ꯔꯦꯜ ꯍꯥꯏ ꯁ꯭ꯀꯨꯜꯗ ꯂꯩꯔꯤꯕ ꯅꯦꯇꯥꯖꯤ ꯁꯨꯚꯥꯁ ꯆꯟꯗ꯭ꯔ ꯕꯣꯁ ꯑꯋꯥꯁꯤꯌꯥ ꯕꯤꯗ꯭ꯌꯥꯂꯌꯥ ꯀꯨꯝꯕꯤꯗ ꯃꯍꯩ ꯇꯝꯂꯤꯕ ꯃꯍꯩꯔꯣꯏꯁꯤꯡꯗ ꯑꯀꯤ ꯑꯈꯪ ꯄꯤꯕꯤꯒꯅꯨ, ꯃꯍꯩꯔꯣꯏꯁꯤꯡ ꯃꯅꯤꯡ ꯇꯝꯅ ꯂꯥꯏꯔꯤꯛ ꯂꯥꯏꯁꯨ ꯇꯝꯍꯟꯕ ꯐꯪꯍꯟꯕꯤꯌꯨ, ꯁ꯭ꯀꯨꯜ ꯑꯁꯤ ꯍꯧꯖꯤꯛ ꯃꯄꯨꯡ ꯐꯥꯅ ꯃꯍꯩ ꯃꯁꯤꯡ ꯇꯝꯂꯕ ꯃꯇꯝ ꯑꯁꯤꯗ ꯍꯥꯟꯅꯒꯤ ꯑꯔꯤꯕ ꯑꯣꯖꯥꯁꯤꯡꯅ ꯁ꯭ꯀꯨꯜ ꯑꯁꯤꯗ ꯂꯥꯛꯂꯒ ꯃꯍꯩꯔꯣꯏꯁꯤꯡ ꯃꯍꯩ ꯇꯝꯂꯤꯉꯩꯗ ꯒꯦꯠ ꯅꯝꯂꯝꯕ ꯑꯃꯗꯤ ꯐꯖꯗꯕ ꯋꯥꯍꯩ ꯍꯥꯏꯔꯝꯕ ꯑꯁꯤ ꯌꯥꯅꯤꯡꯗꯦ ꯍꯥꯏꯗꯨꯅ ꯁ꯭ꯀꯨꯜ ꯑꯁꯤꯒꯤ ꯑꯣꯏꯅ ꯁꯦꯝꯈꯤꯕ NSCVAV ꯀꯨꯝꯕꯤꯒꯤ ꯄꯦꯔꯦꯟꯠꯁ ꯀꯃꯤꯇꯤꯒꯤ ꯃꯥꯏꯀꯩꯗꯒꯤ ꯐꯣꯡꯗꯣꯔꯛꯂꯤ꯫ ꯄꯦꯔꯦꯟꯠꯁ ꯀꯃꯤꯇꯤ ꯑꯗꯨꯒꯤ ꯑꯦꯗꯚꯥꯏꯖꯔ ꯑꯕꯨꯖꯝ ꯖꯅꯀꯨꯃꯥꯔꯅ ꯍꯧꯈꯤꯕ ꯆꯍꯤ ꯀꯌꯥ ꯑꯁꯤꯗ ꯁ꯭ꯀꯨꯜ ꯑꯁꯤꯗ ꯇꯝꯂꯤꯕ ꯃꯍꯩꯔꯣꯏꯁꯤꯡꯒꯤ ꯀꯔꯤꯌꯔ ꯃꯥꯡꯗꯅꯕ ꯀꯨꯝꯕꯤ ꯁꯦꯟꯇ꯭ꯔꯦꯜ ꯍꯥꯏ ꯁ꯭ꯀꯨꯜ ꯑꯁꯤꯗ ꯃꯍꯩꯔꯣꯏꯁꯤꯡ ꯇꯥꯛꯄꯤ ꯇꯝꯕꯤꯔꯛꯇꯨꯅ ꯉꯁꯤ ꯐꯥꯎꯕꯗ ꯁ꯭ꯀꯨꯜ ꯑꯁꯤꯗ ꯃꯍꯩꯔꯣꯏ ꯄꯨꯟꯅ 130 ꯍꯦꯟꯅ ꯂꯩꯗꯨꯅ ꯌꯥꯝꯅ ꯏꯪꯅ ꯆꯤꯛꯅ ꯃꯍꯩ ꯃꯁꯤꯡ ꯇꯝꯗꯨꯅ ꯂꯥꯛꯂꯤ꯫ ꯍꯧꯈꯤꯕ ꯖꯨꯂꯥꯏꯒꯤ ꯇꯥꯡ 11ꯗꯒꯤ ꯁ꯭ꯀꯨꯜ ꯑꯁꯤ ꯍꯥꯏ ꯀꯣꯔꯠꯀꯤ ꯑꯣꯔꯗꯔ ꯑꯃꯒꯤ ꯃꯇꯨꯡ ꯏꯟꯅ ꯑꯃꯨꯛ ꯁ꯭ꯀꯨꯜ ꯑꯁꯤ ꯀꯔꯤꯃꯠꯇ ꯌꯦꯠꯅꯕ ꯌꯥꯎꯗꯅ ꯃꯍꯩꯔꯣꯏꯁꯤꯡꯕꯨ ꯃꯍꯩ ꯃꯁꯤꯡ ꯇꯝꯕꯤꯕ ꯍꯧꯅꯕ ꯍꯥꯏꯔꯕ ꯐꯥꯎꯕꯗ ꯍꯥꯟꯅ ꯑꯣꯖꯥ ꯑꯣꯏꯔꯝꯕ ꯑꯃꯠꯇ ꯂꯥꯛꯇꯕꯗꯒꯤ ꯍꯥꯟꯅꯗꯒꯤ ꯍꯧꯅ ꯑꯣꯖꯥ ꯀꯌꯥ ꯑꯅꯧꯕ ꯅꯦꯛꯇꯨꯅ ꯃꯍꯩꯔꯣꯏꯁꯤꯡꯒꯤ ꯀꯔꯤꯌꯔ ꯃꯥꯡꯗꯅꯕ ꯆꯂꯥꯏꯕ ꯍꯧꯔꯛꯂꯕ ꯃꯇꯝ ꯑꯁꯤꯗ ꯍꯧꯈꯤꯕ ꯑꯣꯒꯁꯀꯤ ꯇꯥꯡ 5ꯗ ꯍꯥꯟꯅꯒꯤ ꯑꯣꯖꯥꯁꯤꯡ ꯂꯥꯛꯇꯨꯅ ꯁ꯭ꯀꯨꯜ ꯑꯁꯤꯗ ꯀꯔꯤꯒꯨꯝꯕ ꯏꯟꯐꯣꯔꯃꯦꯁꯟ ꯑꯃꯠꯇ ꯄꯤꯔꯝꯕ ꯇꯧꯗꯅ ꯁ꯭ꯀꯨꯜ ꯑꯗꯨꯒꯤ ꯒꯦꯠ ꯅꯝꯂꯝꯕ ꯑꯃꯗꯤ ꯐꯖꯗꯕ ꯋꯥꯍꯩ ꯀꯌꯥ ꯑꯃ ꯍꯥꯏꯔꯝꯕ ꯑꯁꯤ ꯌꯥꯝꯅ ꯂꯥꯏꯕꯛ ꯊꯤꯕꯅꯤ꯫ ꯁ꯭ꯀꯨꯜ ꯑꯁꯤ ꯆꯂꯥꯏꯕ ꯍꯧꯔꯛꯄ ꯃꯇꯝꯗ ꯍꯥꯟꯅꯒꯤ ꯑꯣꯖꯥ ꯑꯃꯠꯇ ꯁ꯭ꯀꯨꯜ ꯑꯁꯤꯗ ꯂꯩꯇ꯭ꯔꯒ ꯍꯧꯖꯤꯛꯅ ꯁ꯭ꯀꯨꯜ ꯑꯁꯤꯗ ꯌꯥꯝꯅ ꯐꯖꯅ ꯃꯍꯩꯔꯣꯏ ꯀꯌꯥ ꯂꯩꯔꯛꯂꯕ ꯑꯅꯧꯕ ꯑꯣꯖꯥꯁꯤꯡꯅ ꯇꯥꯛꯄꯤ ꯇꯝꯕꯤꯔꯕ ꯑꯁꯤꯗ ꯍꯥꯟꯅꯒꯤ ꯑꯣꯖꯥꯁꯤꯡꯅ ꯃꯍꯩꯔꯣꯏꯁꯤꯡ ꯇꯥꯛꯄꯤ ꯇꯝꯕꯤꯒꯅꯤ ꯍꯥꯏꯗꯨꯅ ꯂꯥꯛꯄ ꯑꯁꯤ ꯌꯥꯝꯅ ꯑꯉꯛꯄ ꯐꯥꯎꯏ꯫ ꯍꯥꯟꯅꯒꯤ ꯑꯔꯤꯕ ꯑꯣꯖꯥꯁꯤꯡ ꯑꯗꯨ ꯁ꯭ꯀꯨꯜ ꯑꯁꯤꯗ ꯆꯪꯍꯟꯕꯤꯔꯒꯅꯨ ꯍꯥꯏꯈꯤ꯫ ꯍꯥꯏ ꯀꯣꯔꯠꯇꯒꯤ ꯖꯨꯂꯥꯏ 11ꯗ ꯀ꯭ꯂꯥꯁ ꯍꯧꯅꯕ ꯍꯥꯏꯔ ꯐꯥꯎꯕꯗ ꯑꯣꯖꯥ ꯑꯔꯤꯕꯁꯤꯡ ꯑꯁꯤ ꯂꯥꯛꯄꯤꯈꯤꯗꯦ꯫ ꯑꯗꯨ ꯅꯠꯇꯅ ꯑꯔꯤꯕ ꯑꯣꯖꯥꯁꯤꯡꯗ ꯀꯌꯥꯔꯛ ꯄꯦꯔꯦꯟꯠꯁꯤꯡꯅ ꯐꯣꯟ ꯃꯊꯪ ꯃꯊꯪ ꯇꯧꯔꯁꯨ ꯐꯣꯟ ꯁꯨꯡꯄꯥꯏ ꯄꯥꯏꯈꯠꯄꯤꯔꯛꯈꯤꯗꯦ꯫ ꯃꯔꯝ ꯑꯗꯨꯅ ꯃꯔꯤ ꯂꯩꯅꯕ ꯗꯤꯄꯥꯔꯠꯃꯦꯟꯠꯁꯤꯡꯅ ꯑꯊꯨꯕ ꯃꯇꯝꯗ ꯑꯔꯤꯕ ꯑꯣꯖꯥꯁꯤꯡ ꯑꯁꯤꯕꯨ ꯀꯨꯝꯕꯤꯗ ꯂꯩꯔꯤꯕ ꯅꯦꯇꯥꯖꯤ ꯁꯨꯚꯥꯁ ꯆꯟꯗ꯭ꯔ ꯕꯣꯁ ꯑꯋꯥꯁꯤꯌꯥ ꯕꯤꯗ꯭ꯌꯥꯂꯌꯥ ꯁ꯭ꯀꯨꯜ ꯑꯁꯤꯗꯒꯤ ꯑꯔꯤꯕ ꯑꯣꯖꯥꯁꯤꯡ ꯑꯁꯤꯕꯨ ꯈꯨꯗꯛꯇꯒꯤ ꯑꯣꯏꯅ ꯂꯧꯊꯣꯛꯄꯤꯌꯨ ꯍꯥꯏꯗꯨꯅ ꯄꯦꯔꯦꯟꯠꯁꯀꯤ ꯃꯥꯏꯀꯩꯗꯒꯤ ꯄ꯭ꯔꯦꯁ ꯃꯤꯗꯤꯌꯥꯗ ꯐꯣꯡꯗꯣꯛꯆꯔꯤ꯫ ꯃꯍꯩꯔꯣꯏꯒꯤ ꯃꯃꯥ ꯃꯄꯥꯁꯤꯡꯅꯁꯨ ꯑꯣꯖꯥ ꯑꯃꯅ ꯃꯍꯩꯔꯣꯏꯁꯤꯡꯒꯤ ꯃꯃꯥ ꯃꯄꯥꯁꯤꯡꯗ ꯆꯠꯊꯔꯝꯂꯤꯕ ꯊꯧꯑꯣꯡ ꯑꯁꯤ ꯅꯨꯡꯉꯥꯏꯇꯦ, ꯃꯔꯤ ꯂꯩꯅꯕꯁꯤꯡꯅ ꯌꯦꯡꯁꯤꯟꯗꯨꯅ ꯁ꯭ꯀꯨꯜ ꯑꯁꯤ ꯃꯄꯨꯡ ꯐꯥꯅ ꯏꯪꯅ ꯆꯤꯛꯅ ꯃꯍꯩ ꯃꯁꯤꯡ ꯇꯝꯕ ꯐꯪꯍꯟꯕꯤꯌꯨ ꯍꯥꯏꯈꯤ꯫ ꯀꯣꯔꯠꯀꯤ ꯑꯌꯥꯕ ꯂꯣꯏꯅ ꯆꯦ ꯆꯥꯡ ꯂꯣꯏ ꯂꯩꯗꯅ ꯃꯤꯗꯤꯌꯥꯗ ꯐ꯭ꯂꯥꯁ ꯇꯧꯗꯅ ꯂꯣꯏꯈ꯭ꯔꯕꯅꯤ꯫ ꯁꯥꯔ ꯍꯣꯏ ꯌꯦꯡꯕꯤꯍꯧꯗꯕ꯭ꯔꯥꯅ ꯍꯥꯏꯕ ꯑꯗꯨꯅ ꯑꯗꯨꯁꯤꯡꯗꯣ ꯃꯋꯥ ꯑꯝꯇ ꯂꯧꯗꯦ, ꯅꯣꯏ ꯑꯗꯨꯁꯤꯡꯗꯣ ꯑꯩꯈꯣꯏ ꯀꯔꯤꯝ ꯍꯥꯏꯔꯛꯀꯅꯨ ꯁꯤꯅꯦꯕ꯫ ꯑꯗꯨꯃꯥꯏꯅ ꯑꯩꯈꯣꯏꯁꯨ ꯈꯔ ꯋꯥ ꯉꯥꯡꯅꯈꯔꯦ꯫ ꯑꯗꯨꯒ ꯃꯁꯥꯃꯛ ꯀꯔꯤ ꯑꯣꯏꯔꯕꯅꯣ ꯍꯥꯏꯕꯗꯤ ꯑꯩꯈꯣꯏꯁꯨ ꯈꯪꯖꯗ꯭ꯔꯦ꯫ ꯑꯣꯖꯥꯁꯤꯡꯒ ꯂꯥꯛꯃꯤꯟꯅꯕꯅꯤꯅ ꯑꯣꯖꯥꯅꯦꯅ ꯈꯟꯖꯔꯦ꯫ ꯑꯗꯨ ꯃꯣꯏꯅ ꯇꯧꯔꯝꯃꯤꯕ ꯃꯌꯥꯝꯁꯤꯡꯗꯨꯗꯤ ꯄꯦꯔꯦꯟꯁ ꯑꯃ ꯑꯣꯏꯅ ꯌꯥꯝꯅ ꯅꯨꯡꯉꯥꯏꯖꯗꯦ꯫ ꯃꯇꯨꯡꯗꯁꯨ ꯇꯧꯕꯤꯗꯅꯕ ꯍꯥꯏꯖꯔꯤ꯫ ꯑꯉꯥꯡꯁꯤꯡꯁꯤꯗ ꯑꯃꯨꯛ ꯍꯟꯅ ꯑꯣꯖꯥꯁꯤꯡꯅ ꯌꯦꯠꯇꯅꯕ ꯃꯤꯗꯤꯌꯥꯒꯤ ꯊꯣꯡꯗ ꯍꯥꯏꯖꯔꯤ꯫ ꯂꯥꯏꯕꯛ ꯊꯤꯕ ꯊꯧꯗꯣꯛ ꯑꯃ ꯑꯣꯏꯅ ꯊꯥ ꯑꯁꯤꯒꯤ ꯇꯥꯡ 4ꯒꯤ ꯑꯌꯨꯛ ꯄꯨꯡ 10:30ꯔꯣꯝ ꯇꯥꯔꯛꯄ ꯑꯗꯨꯋꯥꯏꯗ ꯊꯧꯕꯥꯜ ꯗꯤꯁꯇ꯭ꯔꯤꯛ ꯍꯣꯁꯄꯤꯇꯥꯜꯗ ꯃꯆꯥꯒꯤ ꯂꯥꯌꯦꯡꯕ ꯆꯠꯈꯤꯕꯗ ꯃꯃꯥ ꯃꯆꯥ ꯑꯅꯤꯃꯛ DI Tata ꯑꯃꯅ ꯊꯧꯕꯥꯜ ꯗꯤꯁꯇ꯭ꯔꯤꯛ ꯍꯣꯁꯄꯤꯇꯥꯜꯒꯤ ꯍꯦꯛ ꯃꯃꯥꯡꯗ ꯊꯣꯝꯕꯗꯒꯤ ꯂꯩꯈꯤꯗ꯭ꯔꯕꯤ ꯊꯧꯕꯥꯜ ꯑꯆꯧꯕ ꯄꯥꯈꯪꯈꯣꯡ ꯂꯩꯔꯛꯇ ꯂꯩꯕ ꯁꯣꯏꯕꯝ ꯃꯅꯤꯊꯣꯏꯒꯤ ꯂꯣꯏꯅꯕꯤ ꯄ꯭ꯔꯦꯃꯤꯂꯥ, ꯆꯍꯤ 46, ꯑꯃꯁꯨꯡ ꯃꯍꯥꯛꯀꯤ ꯃꯆꯥꯅꯨꯄꯥ ꯑꯇꯣꯟꯕ ꯑꯔꯖꯨꯟ, ꯆꯍꯤ 18ꯒꯤ ꯃꯐꯝꯗ ꯉꯔꯥꯡ ꯅꯨꯃꯤꯗꯥꯡ ꯊꯧꯕꯥꯜ ꯑꯄꯨꯟꯕ ꯂꯨꯞ ꯇꯥꯜꯅ ꯑꯋꯥꯕ ꯐꯣꯡꯗꯣꯛꯈ꯭ꯔꯦ꯫ ꯂꯩꯈꯤꯗ꯭ꯔꯕꯤ ꯄ꯭ꯔꯦꯃꯤꯂꯥ ꯃꯇꯝ ꯀꯨꯏꯅ ꯇꯥꯜꯒꯤ ꯃꯦꯝꯕꯔ ꯑꯃ ꯑꯣꯏꯗꯨꯅ ꯊꯧꯕꯥꯜꯒꯤ ꯑꯀꯣꯏꯕꯗ ꯊꯣꯛꯄ ꯊꯕꯛ ꯊꯧꯔꯝ ꯀꯌꯥ ꯑꯃꯗꯤ ꯂꯩꯕꯥꯛꯀꯤ ꯑꯣꯏꯕ ꯊꯕꯛ ꯊꯧꯔꯝ ꯀꯌꯥꯗ ꯁꯔꯨꯛ ꯌꯥꯗꯨꯅ ꯂꯩꯔꯝꯕꯤ ꯇꯥꯜꯒꯤ ꯑꯆꯪꯕꯤ ꯊꯧꯃꯤ ꯑꯃꯅꯤ꯫ ꯂꯩꯈꯤꯗ꯭ꯔꯕꯤꯒꯤ ꯃꯐꯝꯗ ꯃꯤꯅꯤꯠ 1 ꯇꯨꯃꯤꯟꯅ ꯂꯦꯞꯇꯨꯅ ꯑꯋꯥꯕ ꯐꯣꯡꯗꯣꯛꯈꯤ꯫ ꯇꯥꯜꯒꯤ ꯁꯦꯀ꯭ꯔꯦꯇꯔꯤ ꯑꯀꯣꯏꯖꯝ ꯖꯤꯕꯟ ꯀꯨꯃꯥꯔꯅ ꯅꯦꯁꯅꯦꯜ ꯍꯥꯏꯋꯦ 102ꯅ ꯐꯥꯎꯗꯨꯅ ꯆꯠꯂꯤꯕ ꯄ꯭ꯔꯣꯄꯔ ꯊꯧꯕꯥꯜꯒꯤ ꯌꯥꯏꯔꯤꯄꯣꯛ ꯂꯝꯈꯥꯏ, ꯋꯥꯏꯈꯣꯝ ꯃꯅꯤ ꯒꯔꯜꯁ ꯀꯣꯂꯦꯖ ꯃꯃꯥꯡ, ꯋꯥꯡꯃ ꯇꯥꯕ ꯂꯝꯈꯥꯏ ꯑꯃꯗꯤ ꯗꯤꯁꯇ꯭ꯔꯤꯛ ꯍꯣꯁꯄꯤꯇꯥꯜ ꯃꯃꯥꯡ ꯑꯁꯤ ꯇꯥꯜꯅ NHIDCL, National Highways and Infrastructure Development Corporation Limited ꯑꯃꯗꯤ ꯗꯤꯁꯇ꯭ꯔꯤꯛ ꯃꯦꯖꯤꯁꯇ꯭ꯔꯦꯠꯅꯆꯤꯡꯕ ꯃꯔꯤ ꯂꯩꯅꯕ ꯀꯌꯥꯗ ꯇ꯭ꯔꯥꯐꯤꯛ ꯄꯣꯏꯟꯠ ꯑꯃꯃꯝ ꯊꯝꯅꯕ ꯍꯥꯏꯗꯨꯅ ꯂꯥꯛꯂꯤ꯫ ꯍꯥꯏꯔꯤꯕ ꯃꯐꯝꯁꯤꯡ ꯑꯁꯤꯗ ꯇ꯭ꯔꯥꯐꯤꯛ ꯄꯣꯏꯟꯠꯁꯤꯡ ꯑꯁꯤ ꯁꯦꯝꯒꯠꯄꯤꯔꯕꯗꯤ ꯑꯦꯛꯁꯤꯗꯦꯟꯠꯅꯆꯤꯡꯕꯗ ꯄꯥꯝꯗꯕ ꯊꯧꯗꯣꯛꯁꯤꯡ ꯑꯁꯤꯗꯒꯤ ꯈꯔ ꯃꯈꯩꯗꯤ ꯉꯥꯛꯊꯣꯛꯄ ꯉꯝꯒꯅꯤ ꯍꯥꯏꯈꯤ꯫ ꯃꯇꯨꯡ ꯇꯥꯕꯗ ꯑꯁꯤꯒꯨꯝꯕ ꯂꯥꯏꯕꯛ ꯊꯤꯕ ꯊꯧꯗꯣꯛ ꯍꯥꯏꯕꯗꯤ ꯑꯦꯛꯁꯤꯗꯦꯟ ꯑꯁꯤ ꯊꯣꯛꯇꯅꯅꯕꯒꯤꯗꯃꯛꯇ ꯊꯧꯕꯥꯜ ꯑꯄꯨꯟꯕ ꯂꯨꯞꯅ ꯃꯃꯥꯡꯊꯛꯇꯒꯤ ꯃꯔꯤ ꯂꯩꯅꯕ ꯑꯣꯊꯣꯔꯤꯇꯤ NHIDCL ꯑꯃꯗꯤ ꯗꯤꯁꯇ꯭ꯔꯤꯛ ꯃꯦꯖꯤꯁꯇ꯭ꯔꯦꯠꯇ ꯍꯟꯖꯤꯟ ꯍꯟꯖꯤꯟꯅ ꯑꯩꯈꯣꯏ ꯑꯦꯄ꯭ꯂꯤꯀꯦꯁꯟ ꯀꯌꯥꯃꯨꯛ ꯊꯥꯖꯈ꯭ꯔꯦ꯫ ꯍꯥꯏꯔꯤꯕ NHIDCL ꯑꯃꯗꯤ ꯗꯤꯁꯇ꯭ꯔꯤꯛ ꯃꯦꯖꯤꯁꯇ꯭ꯔꯦꯠꯅ ꯍꯥꯏꯔꯤꯕꯁꯤꯡ ꯑꯁꯤ ꯑꯩꯈꯣꯏꯅ ꯃꯐꯝ ꯊꯧꯕꯥꯜ ꯗꯤꯁꯇ꯭ꯔꯤꯛꯀꯤ ꯇꯣꯉꯥꯟ ꯇꯣꯉꯥꯟꯕ ꯃꯐꯝꯁꯤꯡ, ꯌꯥꯏꯔꯤꯄꯣꯛ ꯂꯝꯈꯥꯏ, ꯋꯥꯏꯈꯣꯝꯃꯅꯤꯒꯤ ꯂꯝꯈꯥꯏ, ꯑꯗꯨꯒ ꯋꯥꯡꯇꯥꯕꯒꯤ ꯂꯝꯈꯥꯏ, ꯑꯗꯨꯒ ꯗꯤꯁꯇ꯭ꯔꯤꯛ ꯍꯣꯁꯄꯤꯇꯥꯜ ꯃꯅꯥꯛ, ꯍꯥꯏꯔꯤꯕꯁꯤꯡ ꯑꯁꯤ ꯇ꯭ꯔꯥꯐꯤꯛ ꯑꯥꯏꯂꯦꯟ ꯑꯃꯃꯝꯇꯪ ꯁꯥꯕꯤꯌꯨ, ꯇ꯭ꯔꯥꯐꯤꯛ ꯄꯣꯏꯟ ꯑꯃꯃꯝꯇꯪ ꯁꯥꯕꯤꯌꯨ ꯍꯥꯏꯗꯨꯅ ꯑꯩꯈꯣꯏ ꯍꯟꯖꯟ ꯍꯟꯖꯟ ꯇꯛꯅꯔꯒ ꯂꯥꯛꯄꯅꯤ꯫ ꯃꯈꯣꯏꯅ ꯃꯇꯝ ꯆꯥꯅ ꯊꯕꯛ ꯄꯥꯡꯊꯣꯛꯄꯤꯗꯕꯅ ꯃꯔꯝ ꯑꯣꯏꯔꯒ ꯉꯁꯤ ꯑꯁꯤ ꯑꯩꯈꯣꯏ ꯑꯦꯛꯁꯤꯗꯦꯟ ꯊꯣꯛꯄꯒꯤ ꯆꯥꯡ ꯑꯗꯨ ꯑꯩꯈꯣꯏ ꯋꯥꯡꯅ ꯂꯩꯕꯗꯨꯅ ꯃꯔꯝ ꯑꯣꯏꯔꯒ ꯉꯁꯤ ꯑꯩꯈꯣꯏꯒꯤ ꯏꯔꯝꯗꯝ ꯏꯔꯩꯀꯥꯏ ꯑꯁꯤꯗ ꯂꯩꯇꯕ ꯍꯥꯏꯕꯗꯨ ꯑꯣꯏꯔꯦ꯫ ꯃꯔꯝ ꯑꯗꯨꯅ ꯑꯊꯨꯕ ꯃꯇꯝꯗ ꯃꯔꯤ ꯂꯩꯅꯕ ꯁꯔꯀꯥꯔꯒꯤ ꯂꯣꯏꯁꯪꯁꯤꯡꯅ ꯊꯧꯕꯥꯜ ꯗꯤꯁꯇ꯭ꯔꯤꯛ ꯐꯥꯎꯗꯨꯅ ꯆꯠꯂꯤꯕ ꯅꯦꯁꯅꯦꯜ ꯍꯥꯏꯋꯦ ꯑꯁꯤꯗ ꯇ꯭ꯔꯥꯐꯤꯛ ꯄꯣꯏꯟ ꯑꯃꯃꯝ ꯊꯝꯕꯤꯅꯅꯕ ꯍꯥꯏꯗꯅ ꯂꯩꯉꯥꯛꯀꯤ ꯄꯨꯛꯅꯤꯡ ꯆꯤꯡꯁꯤꯟꯖꯔꯤ꯫ ꯋꯥꯡꯉꯨ AC ꯅꯠꯇꯅ ꯕꯦꯅꯤꯐꯤꯁꯔꯤꯁꯤꯡꯗ ꯆꯦꯡ ꯀꯦꯖꯤ 5 ꯁꯨꯅ ꯄꯤꯕ AC ꯂꯩꯔꯝꯂꯣꯏ꯫ ꯀꯥꯔꯗ ꯄꯥꯏꯗꯕ ꯅꯧꯅ ꯀꯥꯔꯗ ꯄꯥꯏꯕꯁꯤꯡꯁꯨ ꯆꯦꯡ ꯄꯤꯔꯒ ꯄꯨꯟꯅ ꯆꯥꯃꯤꯟꯅꯅꯕ ꯍꯣꯠꯅꯕꯗ ꯏꯁꯨ ꯁꯥꯒꯠꯄꯤꯒꯅꯨ, ꯄꯨꯟꯅ ꯆꯥꯃꯤꯟꯅꯕꯒꯤ ꯋꯥꯈꯜꯂꯣꯟ ꯂꯩꯃꯤꯟꯅꯁꯤ ꯍꯥꯏꯅ ꯁꯃꯨꯔꯧꯗꯒꯤ ꯅꯞꯁꯥꯒꯤ ꯕꯦꯅꯤꯐꯤꯁꯔꯤꯅ ꯐꯣꯡꯗꯣꯔꯛꯂꯤ꯫ ꯁꯃꯨꯔꯧ ꯑꯋꯥꯡ ꯂꯩꯀꯥꯏꯗ ꯂꯩꯕ ꯀꯝꯃꯨꯅꯤꯇꯤ ꯍꯣꯜꯗ ꯄꯥꯎꯃꯤꯁꯤꯡ ꯎꯅꯈꯤꯕ ꯑꯃꯗ ꯁꯃꯨꯔꯧꯒꯤ ꯋꯥꯔꯗ ꯅꯝꯕꯔ 4 ꯑꯃꯁꯨꯡ 5ꯒꯤ ꯅꯞꯁꯥ ꯕꯦꯅꯤꯐꯤꯁꯔꯤꯁꯤꯡꯅ ꯁꯔꯨꯛ ꯌꯥꯈꯤꯕꯗ W ꯁꯅꯥꯌꯥꯏꯃ ꯀꯧꯕꯤ ꯅꯨꯄꯤ ꯑꯃꯅ ꯏꯪ 2022ꯗꯒꯤ ꯋꯥꯡꯒꯣꯏ ACꯗ ꯅꯞꯁꯥꯒꯤ ꯀꯥꯔꯗ ꯄꯥꯏꯕ ꯕꯦꯅꯤꯐꯤꯁꯔꯤ ꯈꯨꯗꯤꯡ ꯆꯦꯡ ꯀꯦꯖꯤ 5 ꯁꯦꯟꯇꯔꯅ ꯄꯤꯔꯤꯕ ꯀꯣꯇꯥ ꯁꯨꯅ ꯆꯦꯡ ꯄꯤꯔꯒ ꯂꯥꯛꯈꯤꯕꯅꯤ꯫ ꯋꯥꯡꯒꯣꯏ ꯅꯠꯇꯅ ꯆꯦꯡꯒꯤ ꯀꯣꯇꯥ ꯁꯨꯅ ꯆꯦꯡ ꯀꯦꯖꯤ 5 ꯄꯤꯕ AC ꯑꯃꯠꯇ ꯂꯩꯔꯝꯂꯣꯏ ꯈꯜꯂꯤ꯫ ꯑꯗꯨꯕꯨ ꯋꯥꯡꯒꯣꯏꯗ ꯃꯃꯥꯡꯗ ꯅꯞꯁꯥꯒꯤ ꯀꯥꯔꯗꯇꯤ ꯄꯥꯏꯐꯝ ꯊꯣꯛꯄ, ꯑꯗꯨꯕꯨ ꯀꯥꯔꯗ ꯁꯥꯔꯝꯗꯕꯅ ꯆꯦꯡ ꯐꯪꯂꯝꯗꯕ ꯑꯋꯥꯕ ꯏꯃꯨꯡꯁꯨ ꯂꯩꯔꯝꯈꯤ꯫ ꯃꯗꯨꯗꯒꯤ ꯏꯃꯨꯡ ꯑꯃꯗꯒꯤ ꯆꯦꯡ ꯀꯦꯖꯤ 1 ꯀꯛꯂꯒ ꯃꯈꯣꯏꯕꯨꯁꯨ ꯆꯦꯡ ꯈꯔ ꯑꯣꯏꯔꯁꯨ ꯐꯪꯍꯜꯂꯒ ꯄꯨꯟꯅ ꯆꯥꯃꯤꯟꯅꯅꯕ ACꯒꯤ MLAꯒꯤ ꯃꯤꯠꯌꯦꯡ ꯃꯈꯥꯗ ꯍꯧꯈꯤꯕꯅꯤ꯫ ꯀꯦꯖꯤ 1 ꯀꯛꯂꯤꯕ ꯑꯁꯤꯁꯨ ꯀꯥꯔꯗ ꯈꯨꯗꯤꯡꯗꯒꯤ ꯅꯠꯇꯦ, ꯁꯦꯟꯇꯔꯗꯒꯤ ꯍꯟꯗꯛ ꯋꯥꯡꯒꯣꯏ AC ꯈꯛꯇꯒꯤ ꯅꯠꯇꯅ ꯃꯅꯤꯄꯨꯔꯒꯤ ꯑꯣꯏꯅ ꯑꯦꯂꯣꯀꯦꯁꯟꯗ ꯀꯛꯊꯔꯛꯈꯤꯕ ꯃꯤꯑꯣꯏ ꯈꯔꯅ ꯏꯁꯨ ꯁꯥꯒꯠꯄꯤꯅꯕ ꯍꯣꯠꯅꯕ ꯑꯁꯤ ꯇꯧꯕꯤꯒꯅꯨ, ꯄꯨꯟꯅ ꯆꯥꯃꯤꯟꯅꯕ ꯍꯤꯡꯃꯤꯟꯅꯕꯒꯤ ꯋꯥꯈꯜꯂꯣꯟꯗ ꯍꯤꯡꯃꯤꯟꯅꯁꯤ ꯍꯥꯏꯈꯤ꯫ ꯍꯟꯗꯛꯁꯦ ꯂꯣꯀꯦꯁꯟ ꯊꯣꯛꯄꯅ ꯌꯥꯝꯃꯛꯇꯕ, ꯀꯥꯔꯗꯇꯤ ꯃꯌꯥꯝ ꯁꯥꯔꯛꯄ, ꯑꯅꯧꯕ ꯃꯌꯥꯝ ꯍꯥꯞꯀꯠꯂꯛꯄ, ꯑꯗꯒꯤ ꯑꯉꯥꯡ ꯅꯨꯄꯤ ꯆꯍꯤ ꯁꯨꯔꯦ ꯍꯥꯏꯗꯅ ꯃꯌꯥꯝ ꯍꯥꯞꯀꯠꯂꯛꯄ, ꯁꯤ ꯍꯥꯞꯀꯠꯂꯛꯄꯅ ꯃꯔꯝ ꯑꯣꯏꯔꯒ ꯑꯩꯈꯣꯏ ꯃꯌꯥꯝ ꯄꯨꯟꯅ ꯆꯥꯃꯤꯟꯅꯅꯕ ꯀꯔꯝꯍꯥꯏꯅ ꯇꯧꯔꯒ ꯑꯩꯈꯣꯏꯁꯦ ꯃꯦꯅꯦꯖꯃꯦꯟ ꯇꯧꯁꯤꯒꯦ ꯈꯟꯅꯔꯕ ꯃꯇꯨꯡꯗ ꯋꯥꯔꯗ ꯅꯝꯕꯔ 4ꯒ 5ꯒ ꯑꯅꯤꯁꯤ ꯄꯨꯟꯁꯤꯜꯂꯒ ꯑꯩꯈꯣꯏ ꯃꯤꯇꯤꯡ ꯑꯃ ꯇꯧꯖꯩ꯫ ꯃꯤ ꯑꯃꯗ ꯆꯦꯡ ꯀꯦꯖꯤ 4 4 ꯄꯤꯔꯒ ꯑꯃꯃꯝ ꯀꯛꯊꯔꯒ ꯐꯪꯅꯗ꯭ꯔꯤꯕ ꯃꯌꯥꯝ, ꯑꯗꯒꯤ ꯀꯥꯔꯗ ꯊꯥꯒꯠꯈ꯭ꯔꯒ ꯀꯥꯔꯗ ꯑꯔꯤꯕꯗ ꯃꯥꯒꯤ ꯍꯥꯟꯅ ꯄꯥꯏꯖꯔꯝꯕ ꯀꯥꯔꯗ ꯍꯧꯖꯤꯛ ꯌꯧꯔꯛꯇꯕ ꯌꯥꯎꯔꯤ꯫ ꯑꯁꯤꯒꯨꯝꯕ ꯃꯌꯥꯝꯁꯦ ꯑꯩꯈꯣꯏ ꯆꯥꯃꯤꯟꯅꯁꯦ ꯍꯥꯏꯗꯅ ꯆꯦꯡ ꯀꯦꯖꯤ 4 4 ꯅꯠꯇꯦ, ꯃꯤ ꯑꯁꯤꯗꯩꯁꯤꯗ ꯑꯩꯈꯣꯏꯅ ꯌꯦꯟꯕ ꯇꯪꯈꯥꯏ ꯆꯜꯂꯛꯄ ꯃꯇꯝꯗ ꯅꯨꯄꯤ ꯈꯔꯅ ꯆꯦꯡ ꯌꯦꯟꯕ ꯌꯥꯔꯣꯏꯅ ꯑꯊꯤꯡꯕ ꯊꯝꯃꯤ꯫ ꯑꯗꯨꯒ ꯑꯩꯈꯣꯏꯒ ꯃꯣꯏꯒ ꯈꯔ ꯉꯥꯡꯅꯩ꯫ ꯑꯩꯈꯣꯏꯅ ꯇꯧꯔꯤꯕꯁꯦ ꯃꯤꯌꯥꯝꯒꯤꯅꯤ, ꯑꯩꯈꯣꯏꯅ ꯍꯨꯕ ꯅꯠꯇꯦ, ꯆꯥꯊꯣꯛꯄ ꯅꯠꯇꯦ, ꯌꯨꯝꯗ ꯄꯨꯁꯟꯕꯁꯨ ꯅꯠꯇꯦ꯫ ꯑꯩꯈꯣꯏ ꯃꯌꯥꯝ ꯄꯨꯟꯅ ꯆꯥꯃꯤꯟꯅꯁꯤ ꯍꯥꯏꯕꯒꯤ ꯇꯧꯕꯅꯤ ꯍꯥꯏꯕꯁꯦ ꯃꯁꯤ ꯋꯥꯐꯝꯁꯦ ꯊꯝꯖꯒꯦ꯫ ꯑꯏꯪ ꯑꯁꯥ, ꯅꯣꯡꯖꯨ ꯅꯨꯡꯁꯥꯒꯤ ꯆꯥꯡ ꯃꯥꯟꯅꯔꯛꯇ꯭ꯔꯤꯕ ꯑꯁꯤꯗꯒꯤ ꯉꯥꯛꯊꯣꯛꯅꯕ ꯑꯃꯗꯤ ꯃꯍꯧꯁꯥꯒꯤ ꯈꯜ ꯉꯥꯛꯇꯨꯅ ꯊꯝꯅꯕ ꯄꯥꯟꯗꯝꯗ ꯃꯐꯝ ꯀꯌꯥꯗ ꯄꯥꯛ ꯁꯟꯅ ꯎ ꯊꯥꯔꯤꯉꯩ ꯆꯩꯔꯛꯇ ꯀꯛꯆꯤꯡ ꯗꯤꯁꯇ꯭ꯔꯤꯛꯀꯤ ꯈꯨꯅꯨꯗ ꯂꯥꯏꯆꯤꯡ ꯄ꯭ꯔꯣꯄꯣꯁ ꯔꯤꯖꯥꯔꯚ ꯐꯣꯔꯦꯁꯠꯀꯤ ꯃꯅꯨꯡ ꯆꯟꯕ ꯂꯥꯏꯐꯝ ꯂꯧꯅꯨꯡꯗ ꯀꯥꯡꯂꯣꯟ ꯀꯥꯏꯅ ꯎ ꯄꯥꯝꯕꯤ ꯀꯌꯥ ꯌꯥꯜꯂꯒ ꯈꯥꯏꯗꯨꯅ ꯂꯩꯔꯝꯂꯦ ꯍꯥꯏꯔꯤ꯫ ꯈꯨꯅꯨꯗ ꯂꯥꯏꯆꯤꯡ ꯄ꯭ꯔꯣꯄꯣꯁ ꯔꯤꯖꯥꯔꯚ ꯐꯣꯔꯦꯁꯠꯀꯤ ꯂꯥꯏꯐꯝ ꯂꯧꯅꯨꯡꯗ ꯀꯥꯡꯂꯣꯟ ꯀꯥꯏꯅ ꯃꯤꯑꯣꯏ ꯈꯔꯅ ꯎ ꯄꯥꯝꯕꯤ ꯀꯌꯥ ꯌꯥꯟꯊꯠꯂꯒ ꯈꯥꯏꯔꯒ ꯍꯨꯟꯗꯣꯛꯂꯦ ꯍꯥꯏꯕꯒꯤ ꯑꯀꯛꯅꯕ ꯄꯥꯎ ꯑꯃ ꯐꯪꯕꯗꯒꯤ ꯊꯧꯕꯥꯜ ꯐꯣꯔꯦꯁꯠ ꯗꯤꯕꯤꯖꯟꯒꯤ DFO doctor Leishangthem ꯖꯌꯁꯤꯂꯤꯒꯤ ꯃꯤꯠꯌꯦꯡ ꯃꯈꯥꯗ ꯀꯛꯆꯤꯡ ꯔꯦꯟꯖꯀꯤ ꯔꯦꯟꯖ ꯑꯣꯐꯤꯁꯔ ꯍꯨꯏꯗ꯭ꯔꯣꯝ ꯁꯨꯟꯗꯔꯅ ꯂꯨꯆꯤꯡꯕ ꯐꯣꯔꯦꯁꯠ ꯁ꯭ꯇꯥꯐꯁꯤꯡꯅ ꯆꯪꯁꯤꯟꯗꯨꯅ ꯌꯦꯡꯂꯨꯕꯗ ꯎ ꯄꯥꯝꯕꯤ ꯀꯌꯥ ꯌꯥꯟꯊꯠꯂꯝꯕ ꯑꯃꯗꯤ ꯈꯥꯏꯗꯠꯂꯝꯕ ꯊꯦꯡꯅꯕꯗꯒꯤ ꯐꯥꯒꯠꯇꯨꯅ ꯄꯨꯔꯛꯄꯅꯤ ꯍꯥꯏꯔꯤ꯫ ꯐꯣꯔꯦꯁꯠ ꯁ꯭ꯇꯥꯐꯁꯤꯡ ꯑꯗꯨꯅ ꯃꯐꯝ ꯑꯗꯨꯗ ꯂꯩꯔꯝꯕ ꯎ ꯌꯥꯟꯗꯨꯅ ꯈꯥꯏꯕꯗ ꯆꯦꯟꯅꯕ ꯃꯤꯑꯣꯏ ꯅꯤꯄꯥꯟ ꯑꯃꯗꯤ ꯎ ꯑꯈꯥꯏꯕꯁꯤꯡ ꯎ ꯑꯈꯥꯏꯕ ꯍꯥꯞꯇꯨꯅ ꯄꯨꯊꯣꯛꯅꯕ ꯇꯧꯔꯝꯕ ꯁꯛꯇꯤꯃꯥꯟ ꯒꯥꯔꯤ, ꯂꯣꯏꯅꯅ ꯎ ꯈꯥꯏꯕꯗ ꯁꯤꯖꯤꯟꯅꯔꯝꯕ ꯃꯣꯗꯤꯐꯥꯏ ꯇꯧꯔꯕ ꯇ꯭ꯔꯦꯛꯇꯔ ꯑꯃꯁꯨ ꯐꯥꯒꯠꯈ꯭ꯔꯦ ꯍꯥꯏꯔꯤ꯫ ꯐꯥꯔꯕ ꯃꯤꯑꯣꯏ ꯅꯤꯄꯥꯟ ꯑꯗꯨꯒꯤ ꯃꯊꯛꯇ ꯏꯟꯗꯤꯌꯟ ꯐꯣꯔꯦꯁꯠ ꯑꯦꯛꯀꯤ ꯃꯇꯨꯡ ꯏꯟꯅ ꯑꯥꯏꯟꯒꯤ ꯑꯣꯏꯕ ꯊꯕꯛꯁꯤꯡ ꯆꯞ ꯆꯥꯅ ꯂꯧꯈꯠꯂꯒꯅꯤ ꯍꯥꯏꯔꯤ꯫ ꯄꯥꯎꯒꯤ ꯃꯔꯛꯇ ꯇꯦꯟꯕ ꯕ꯭ꯔꯦꯛ ꯑꯃꯇꯪ ꯂꯧꯖꯔꯤ꯫ ꯃꯇꯝꯒꯤ ꯅꯨꯡꯁꯤꯠ ꯅꯨꯡꯁꯥ ꯑꯃꯗꯤ ꯑꯏꯪ ꯑꯁꯥꯅ ꯃꯔꯝ ꯑꯣꯏꯔꯒ ꯂꯣꯛ ꯊꯨꯡꯕ ꯑꯃꯗꯤ ꯈꯨꯕꯅꯆꯤꯡꯕ ꯇꯠꯇꯅ ꯊꯣꯛꯍꯜꯂꯤ꯫ ꯄꯨꯝꯅꯃꯛꯁꯤꯕꯨ ꯈꯨꯗꯛꯇ ꯐꯍꯟꯕ ꯉꯝꯂꯕ ꯀꯥꯐꯤꯗꯣꯟ ꯀꯐ ꯁꯤꯔꯞ꯫ 100% ꯍꯔꯕꯦꯜ ꯄ꯭ꯔꯗꯛꯅꯤ꯫ ꯂꯣꯛ ꯈꯨꯕꯗ ꯅꯠꯇꯅ ꯅꯞ ꯃꯍꯤ ꯆꯦꯜꯂꯕ ꯑꯃꯗꯤ ꯈꯪꯅꯥꯎ ꯃꯔꯦꯡ ꯃꯔꯦꯡ ꯆꯠꯂꯒ ꯂꯣꯛ ꯀꯥꯡꯈꯨ ꯈꯨꯔꯕ ꯀꯥꯐꯤꯗꯣꯟ ꯀꯐ ꯁꯤꯔꯞ ꯊꯛꯄꯤꯌꯨ꯫ ꯀꯥꯐꯤꯗꯣꯟ ꯀꯐ ꯁꯤꯔꯞ꯫ ꯋꯥ! ꯁꯣꯀꯔ ꯀꯝꯄꯅꯤꯒꯤ ꯀ꯭ꯔꯥꯎꯟ ꯃꯦꯀꯔꯦꯜ꯫ ꯆꯍꯤ 50 ꯁꯨꯔꯕ ꯁꯣꯀꯔ ꯀꯝꯄꯅꯤꯒꯤ ꯀ꯭ꯔꯥꯎꯟ ꯃꯦꯀꯔꯦꯜ ꯍꯧꯖꯤꯛ ꯃꯥꯔꯀꯦꯠꯇ ꯐꯪꯕꯤꯔꯒꯅꯤ꯫ ꯃꯍꯥꯎ ꯌꯥꯝꯅ ꯂꯩꯕ, ꯄꯤꯁꯁꯨ ꯌꯥꯝ ꯆꯥꯎꯕ ꯀ꯭ꯔꯥꯎꯟ ꯃꯦꯀꯔꯦꯜꯁ ꯑꯃꯅꯤ꯫ ꯃꯌꯥꯝꯁꯨ ꯃꯍꯥꯎ ꯌꯦꯡꯕꯤꯌꯨ꯫ ꯀ꯭ꯔꯥꯎꯟ ꯃꯦꯀꯔꯦꯜ꯫ ꯍꯣꯡꯂꯛꯂꯤꯕ ꯄꯨꯟꯁꯤꯒꯤ ꯂꯝꯕꯤꯁꯤꯗ ꯑꯔꯩꯕ ꯆꯥꯕ ꯌꯥꯕ ꯃꯈꯩ ꯆꯥꯁꯤꯟꯅꯔꯤ꯫ ꯑꯗꯨꯅ ꯍꯤꯗꯥꯛ ꯂꯥꯡꯊꯛ ꯀꯌꯥ ꯑꯃ ꯆꯥꯗꯕ ꯌꯥꯔꯛꯇꯦ꯫ ꯆꯥꯁꯤꯜꯂꯤꯕꯁꯤꯡꯗꯨꯅ ꯑꯗꯣꯝꯒꯤ ꯂꯤꯚꯔꯗ ꯀꯌꯥꯝ ꯁꯣꯛꯍꯜꯂꯤ ꯈꯪꯕꯤꯕ꯭ꯔꯥ? ꯂꯤꯚꯔꯅꯕꯨ ꯁꯣꯛꯂꯕ, ꯆꯥꯅꯤꯡ ꯊꯛꯅꯤꯡꯕ ꯐꯥꯎꯗꯕ, ꯄꯨꯛ ꯅꯨꯡꯉꯥꯏꯇꯕ, ꯈꯣꯡ ꯍꯥꯝꯕ ꯅꯨꯡꯉꯥꯏꯔꯛꯇꯕ ꯑꯃꯗꯤ ꯀꯨꯆꯨ ꯀꯨꯃꯦꯟ ꯁꯦꯡꯍꯜꯂꯛꯇꯦ꯫ ꯈꯨꯗꯤꯡꯃꯛꯁꯤꯕꯨ ꯉꯥꯛꯊꯣꯛꯀꯦ ꯍꯥꯏꯔꯕꯗꯤ ꯖꯣꯂꯤꯞ 100% ꯅꯦꯆꯔꯦꯜ ꯁꯤꯔꯞ ꯑꯃꯗꯤ ꯀꯦꯞꯁꯨꯜ꯫ ꯖꯣꯂꯤꯞ 100% natural syrup and capsule. ꯕ꯭ꯔꯦꯛꯀꯤ ꯃꯇꯨꯡꯗ ꯇꯔꯥꯝꯅ ꯑꯃꯨꯛ ꯑꯣꯛꯆꯔꯤ꯫ ꯃꯈꯥ ꯇꯥꯕ ꯄꯥꯎꯗ, ꯑꯋꯥꯡ ꯆꯤꯡꯈꯩ ꯂꯥꯏꯐꯝ ꯄꯥꯅꯥ ꯌꯥꯋꯣꯜ ꯂꯨꯞ ꯑꯆꯤꯡ ꯂꯨꯞꯅ ꯍꯔꯥꯎꯔꯧꯒꯤ ꯀ꯭ꯂꯕ ꯑꯃꯗꯤ ꯑꯇꯩ ꯂꯨꯞꯁꯤꯡꯒ ꯄꯨꯜꯂꯒ ꯍꯔꯥꯎꯔꯧ ꯑꯃꯗꯤ ꯑꯀꯣꯏꯕ ꯈꯨꯜꯁꯤꯡꯗ ꯂꯩꯕ ꯂꯧꯃꯤꯁꯤꯡꯗ ꯑꯦꯒ꯭ꯔꯤꯀꯜꯆꯔ ꯗꯤꯄꯥꯔꯠꯃꯦꯟꯠꯅ ꯄꯤꯕ ꯃꯃꯜꯗ ꯌꯨꯔꯤꯌꯥ ꯐꯪꯍꯟꯈ꯭ꯔꯦ꯫ ꯊꯧꯔꯝꯒ ꯃꯔꯤ ꯂꯩꯅꯅ ꯑꯆꯤꯡ ꯂꯨꯞꯀꯤ ꯐꯥꯏꯅꯥꯟꯁ ꯁꯦꯀ꯭ꯔꯦꯇꯔꯤ ꯊꯧꯅꯥꯎꯖꯝ ꯕꯤꯄꯤꯟꯅ ꯑꯆꯤꯡ ꯂꯨꯞꯅ ꯈꯨꯟꯗ꯭ꯔꯥꯛꯄꯝ ACꯒꯤ ꯇꯣꯉꯥꯟ ꯇꯣꯉꯥꯟꯕ ꯈꯨꯜꯁꯤꯡꯒꯤ ꯀ꯭ꯂꯕꯁꯤꯡꯒ ꯈꯨꯠꯁꯝꯅꯔꯒ ꯑꯦꯒ꯭ꯔꯤꯀꯜꯆꯔ ꯗꯤꯄꯥꯔꯠꯃꯦꯟꯠꯅ ꯄꯤꯕ ꯃꯃꯜꯗ ꯌꯨꯔꯤꯌꯥ ꯐꯪꯍꯟꯕꯒꯤ ꯁꯔꯨꯛ ꯑꯃ ꯑꯣꯏꯅ ꯊꯧꯔꯝ ꯑꯁꯤ ꯄꯥꯡꯊꯣꯛꯄꯅꯤ꯫ ꯍꯟꯗꯛ ꯆꯍꯤ ꯑꯁꯤꯗ ꯑꯦꯒ꯭ꯔꯤꯀꯜꯆꯔ ꯗꯤꯄꯥꯔꯠꯃꯦꯟꯠꯀꯤ ꯗꯤꯔꯦꯛꯇꯔ ꯄꯤꯇꯔ ꯁꯂꯥꯝꯅ ꯂꯧꯃꯤꯁꯤꯡꯗ ꯌꯥꯝꯅ ꯂꯥꯏꯅ ꯌꯨꯔꯤꯌꯥ ꯐꯪꯍꯟꯅꯕ ꯄꯥꯏꯈꯠꯂꯤꯕ ꯑꯁꯨꯝꯅ ꯃꯃꯥꯡꯗ ꯑꯃꯨꯛꯇ ꯊꯣꯛꯈꯤꯗ꯭ꯔꯤ꯫ ꯃꯈꯥ ꯇꯥꯅꯁꯨ ꯂꯧꯃꯤꯁꯤꯡꯗ ꯌꯨꯔꯤꯌꯥ ꯑꯃꯗꯤ ꯑꯇꯩ ꯂꯧ ꯎꯕꯗ ꯆꯪꯕ ꯄꯣꯠꯂꯝꯁꯤꯡ ꯐꯪꯍꯟꯅꯕ ꯊꯕꯛ ꯆꯠꯊꯕꯤꯌꯨ ꯍꯥꯏꯅ ꯑꯄꯤꯜ ꯇꯧꯈꯤ꯫ ꯉꯁꯤꯒꯤ ꯍꯥꯔ ꯌꯦꯟꯊꯣꯛꯄꯁꯤꯗ ꯗꯤꯄꯥꯔꯠꯃꯦꯟꯗ ꯐꯪꯕ ꯃꯃꯜꯗꯨꯃꯛ ꯃꯐꯝ ꯑꯁꯤꯗ ꯄꯨꯊꯔꯒ ꯐꯪꯍꯟꯕꯤꯕ ꯑꯃꯗꯤꯗ ꯑꯩꯈꯣꯏꯒꯤ ꯑꯆꯤꯡꯂꯨꯞ ꯑꯃꯗꯤ ꯑꯩꯈꯣꯏꯒꯤ ꯂꯩꯕꯤꯔꯤꯕ ꯄ꯭ꯔꯖꯥ ꯃꯥꯏꯀꯩ, ꯑꯁꯣꯝ ꯃꯥꯏꯀꯩꯗꯒꯤ ꯑꯩꯈꯣꯏ ꯑꯗꯨꯗꯒꯤ ꯑꯃꯗꯤ ꯑꯩꯈꯣꯏ ꯍꯔꯥꯎꯈꯤ ꯀ꯭ꯂꯕ ꯑꯩꯈꯣꯏꯒꯤ ꯄꯨꯟꯅ ꯇꯧꯃꯤꯟꯅ ꯑꯩꯈꯣꯏ ꯃꯥꯏꯀꯩꯗꯒꯤ ꯍꯔꯥꯎꯕ ꯑꯃꯗꯤ ꯊꯥꯒꯠꯄ ꯐꯣꯡꯗꯣꯛꯆꯔꯤ꯫ ꯑꯗꯨꯅ ꯁꯥꯔꯅ ꯃꯈꯥ ꯇꯥꯅ ꯁꯨꯃꯥꯏꯅ ꯑꯩꯈꯣꯏꯒꯤ ꯃꯇꯝ ꯆꯥꯅ ꯍꯥꯔꯁꯦ ꯃꯐꯝ ꯆꯥ ꯆꯥꯅ ꯍꯟꯗꯛꯀꯤꯗꯤ ꯃꯇꯝ ꯆꯥ ꯆꯥꯅ ꯄꯤꯕꯤꯕꯁꯦ ꯑꯁꯨꯛꯀꯤ ꯃꯇꯤꯛ ꯐꯥꯔꯃꯔ ꯑꯣꯏꯕ ꯑꯩꯈꯣꯏꯁꯤꯡꯗ ꯊꯋꯥꯏ ꯍꯛꯆꯥꯡ ꯌꯥꯎꯅ ꯅꯨꯡꯉꯥꯏꯕ ꯐꯣꯡꯗꯣꯛꯆꯔꯤ꯫ ꯑꯗꯨꯅ ꯃꯇꯨꯡꯗꯁꯨ ꯁꯨꯃꯥꯏꯅ ꯄ꯭ꯔꯣꯒ꯭ꯔꯥꯝꯁꯦ ꯃꯐꯝ ꯃꯇꯝ ꯆꯥ ꯆꯥꯅ ꯐꯥꯔꯃꯔꯁꯤꯡꯗ ꯃꯇꯝ ꯆꯥ ꯆꯥꯅ ꯌꯧꯍꯟꯕꯤꯔꯛꯅꯕꯅ ꯑꯃꯨꯛꯀꯁꯨ ꯁꯥꯔꯒꯤ ꯃꯐꯝꯗ ꯑꯩꯈꯣꯏꯒꯤ ꯃꯇꯝ ꯄꯨꯝꯕꯗ ꯇꯧꯕ ꯉꯝꯕ ꯑꯣꯏꯕꯤꯌꯨ ꯍꯥꯏꯅ ꯑꯩꯈꯣꯏ ꯇꯔꯞꯇꯒꯤ, ꯆꯤꯡꯒꯤ ꯇꯔꯞꯇꯒꯤ ꯍꯥꯏꯖꯔꯤ꯫ ꯍꯣꯝ ꯐꯤꯂꯝꯁ ꯃꯅꯤꯄꯨꯔꯒꯤ ꯕꯦꯅꯔ ꯃꯈꯥꯗ 20ꯁꯨꯕ ꯑꯣꯏꯅ ꯁꯔꯠꯆꯟꯗ꯭ꯔ ꯊꯧꯅꯥꯎꯖꯝꯅ ꯄꯨꯊꯣꯛꯄ ꯈꯣꯏꯕꯥꯝ ꯍꯣꯃꯦꯁꯣꯔꯤꯅ ꯗꯤꯔꯦꯛꯁꯟ ꯄꯤꯒꯗꯕ ꯑꯩꯒꯤ ꯑꯣꯏꯗꯕ ꯏꯔꯥꯜ ꯍꯥꯏꯅ ꯃꯤꯡꯊꯣꯟꯕ ꯃꯅꯤꯄꯨꯔꯤ ꯐꯤꯆꯔ ꯐꯤꯂꯝꯒꯤ ꯌꯥꯏꯐ ꯊꯧꯅꯤ ꯊꯧꯔꯝ ꯉꯁꯤ ꯄꯥꯡꯊꯣꯛꯈ꯭ꯔꯦ꯫ ꯍꯌꯤꯡ ꯈꯣꯡꯕꯥꯜꯗ ꯂꯩꯕ ꯂꯥꯏꯅꯤꯡꯊꯧ ꯁꯅꯥꯃꯍꯤ ꯁꯪꯂꯦꯟꯗ ꯄꯥꯡꯊꯣꯛꯈꯤꯕ ꯊꯧꯔꯝ ꯑꯗꯨꯗ ꯙꯅꯃꯟꯖꯨꯔ ꯌꯨꯅꯤꯚꯔꯁꯤꯇꯤꯒꯤ VC professor W ꯆꯥꯟꯕꯥꯕꯨ, DMUꯒꯤ ꯍꯥꯟꯅꯒꯤ VC professor and ꯔꯥꯖꯃꯣꯍꯟ, ꯂꯥꯏꯅꯤꯡꯊꯧ ꯁꯅꯥꯃꯍꯤ ꯇꯦꯝꯄꯜ ꯕꯣꯔꯗꯀꯤ ꯃꯦꯝꯕꯔ ꯁꯦꯀ꯭ꯔꯦꯇꯔꯤ ꯁꯤꯕꯗꯠꯇ ꯂꯨꯋꯥꯡ ꯑꯃꯗꯤ ꯁꯪꯒꯤꯠ ꯅꯥꯇꯛ ꯑꯦꯀꯥꯗꯦꯃꯤ ꯑꯦꯋꯥꯔꯗꯤ ꯁꯧꯒ꯭ꯔꯥꯛꯄꯝ ꯍꯦꯃꯟꯇꯅ ꯃꯔꯨꯑꯣꯏꯕ ꯃꯤꯑꯣꯏꯁꯤꯡ ꯑꯣꯏꯅ ꯁꯔꯨꯛ ꯌꯥꯈꯤ꯫ ꯐꯤꯂꯝ ꯑꯁꯤꯒꯤ ꯁ꯭ꯀ꯭ꯔꯤꯞ, ꯁ꯭ꯀ꯭ꯔꯤꯟ ꯄ꯭ꯂꯦ ꯑꯃꯗꯤ ꯗꯥꯏꯂꯣꯒ ꯔꯟꯖꯤꯠ ꯅꯤꯡꯊꯧꯖꯥꯅꯤ꯫ ꯐꯤꯂꯝ ꯑꯁꯤꯗ ꯒꯣꯀꯨꯜ, ꯑꯦꯟꯖꯦꯜ ꯁꯤꯝꯔꯦ, ꯖꯣꯏꯕꯤꯗ꯭ꯌꯥ ꯅꯤꯡꯊꯧꯖꯥ, ꯏꯙꯧ ꯄꯨꯅꯦꯁꯣꯔꯤ ꯑꯃꯗꯤ ꯍꯣꯃꯦꯁꯣꯔꯤꯅꯆꯤꯡꯕꯅ ꯃꯃꯤꯔꯣꯏꯁꯤꯡ ꯑꯣꯏꯅ ꯇꯣꯉꯥꯟ ꯇꯣꯉꯥꯟꯕ ꯁꯛꯇꯝ ꯂꯥꯡꯒꯗꯧꯔꯤ꯫ ꯐꯤꯂꯝ ꯑꯁꯤꯒꯤ ꯁꯤꯅꯦꯃꯥꯇꯣꯒ꯭ꯔꯥꯐꯤ ꯏꯔꯣꯝ ꯏꯕꯣꯝꯆꯥ, ꯑꯦꯗꯤꯇꯔ ꯕꯥꯂꯤ ꯅꯤꯡꯊꯧꯖꯝ ꯑꯃꯗꯤ ꯃ꯭ꯌꯨꯖꯤꯛꯅ ꯅꯅꯥꯎ ꯁꯒꯣꯜꯃꯥꯡꯅꯤ꯫ ꯊꯧꯔꯝꯒ ꯃꯔꯤ ꯂꯩꯅꯅ ꯆꯤꯐ ꯒꯦꯁ ꯑꯣꯏꯅ ꯁꯔꯨꯛ ꯌꯥꯈꯤꯕ ꯄ꯭ꯔꯣꯐꯦꯁꯔ W ꯆꯥꯟꯕꯥꯕꯨꯅ ꯃꯅꯤꯄꯨꯔꯗ ꯍꯧꯖꯤꯛ ꯁꯤꯅꯦꯃꯥ ꯍꯣꯜꯁꯤꯡ ꯁꯤꯊꯔꯛꯄꯒꯨꯝ ꯇꯧꯕꯁꯤꯗ ꯅꯨꯡꯅꯥꯡꯕ ꯐꯣꯡꯗꯣꯛꯈꯤ꯫ ꯃꯅꯤꯄꯨꯔꯗ ꯍꯧꯖꯤꯛ ꯄꯨꯊꯣꯛꯂꯤꯕ ꯐꯤꯂꯝꯁꯤꯡ ꯑꯁꯤꯒꯤ ꯃꯅꯨꯡꯗ ꯏꯖꯨꯀꯦꯁꯅꯦꯜ ꯐꯤꯂꯝꯁꯤꯡꯁꯨ ꯄꯨꯊꯣꯛꯇꯨꯅ ꯍꯧꯒꯠꯂꯛꯂꯤꯕ ꯃꯍꯩꯔꯣꯏꯁꯤꯡꯗ ꯋꯥꯈꯜ ꯂꯧꯁꯤꯡ ꯄꯤꯕꯒꯤ ꯇꯉꯥꯏꯐꯗꯕ ꯂꯥꯛꯂꯤ꯫ ꯐꯤꯂꯝꯗ ꯇꯥꯔꯤꯕ ꯈꯨꯟꯅꯥꯏꯒꯤ ꯃꯃꯤꯁꯤꯡ ꯑꯁꯤ ꯇꯨꯡ ꯀꯣꯏꯅ ꯂꯩꯍꯧꯒꯗꯕꯅ ꯐꯖꯕ ꯃꯑꯣꯡꯗ ꯊꯝꯍꯧꯕ ꯉꯝꯅꯕ ꯍꯣꯠꯅꯃꯤꯟꯅꯁꯤ ꯍꯥꯏꯈꯤ꯫ ꯑꯗꯣ ꯃꯅꯤꯄꯨꯔꯗ ꯍꯧꯖꯤꯛ ꯑꯩꯈꯣꯏꯅ ꯐꯤꯂꯝꯗꯤ ꯌꯥꯝꯅ ꯄꯨꯊꯣꯛꯑꯦ꯫ ꯄꯨꯊꯣꯛꯏꯕ ꯐꯤꯂꯝ ꯃꯌꯥꯝꯁꯤ ꯀꯥꯟꯅꯕ ꯉꯥꯛꯇꯅꯤ꯫ ꯈꯔ ꯑꯃꯅ ꯀꯜꯆꯔꯁꯤ ꯔꯤꯐ꯭ꯂꯦꯛ ꯇꯧꯏ, ꯈꯔ ꯑꯃꯅ ꯑꯦꯟꯇꯔꯇꯦꯟꯃꯦꯟ ꯑꯇꯣꯞꯄ ꯄꯔꯁꯄꯦꯛꯇꯤꯞꯇ ꯆꯠꯂꯤ, ꯑꯗꯨꯒ ꯁꯣꯁꯥꯏꯇꯤꯒꯤ ꯏꯃꯦꯖꯇꯤ ꯂꯣꯏꯅꯃꯛ ꯔꯤꯐ꯭ꯂꯦꯛ ꯇꯧꯏ꯫ ꯍꯧꯖꯤꯛ ꯑꯩꯈꯣꯏꯅ ꯑꯃꯨꯛ ꯍꯧꯖꯤꯛꯁꯤ ꯀꯨꯞꯅ ꯅꯩꯅꯕ ꯃꯇꯝꯗ ꯃꯅꯤꯄꯨꯔꯤ ꯁꯣꯁꯥꯏꯇꯤꯗꯒꯤꯁꯨ ꯏꯖꯨꯀꯦꯁꯟꯒ ꯃꯔꯤ ꯂꯩꯅꯕ ꯐꯤꯂꯝ ꯃꯌꯥꯝ ꯑꯃꯈꯛ ꯑꯩꯈꯣꯏ ꯄꯨꯊꯣꯛꯄꯁꯤ ꯑꯃꯨꯛ ꯗꯔꯀꯥꯔ ꯂꯩꯔꯕ꯭ꯔꯥ ꯍꯥꯏꯅ ꯈꯜꯂꯤ꯫ ꯖꯤꯔꯤꯕꯥꯝ ꯗꯤꯁꯇ꯭ꯔꯤꯛ ꯕꯦꯗꯃꯤꯟꯇꯟ ꯑꯦꯁꯣꯁꯤꯌꯦꯁꯟ, GIDBAꯅ ꯁꯤꯟꯗꯨꯅ ꯊꯥ ꯑꯁꯤꯒꯤ ꯇꯥꯡ 4ꯗꯒꯤ ꯅꯨꯃꯤꯠ 3ꯅꯤ ꯆꯨꯞꯅ ꯄꯥꯡꯊꯣꯔꯛꯂꯤꯕ ꯐꯥꯔꯁ ꯏꯟꯇꯔ ꯁ꯭ꯀꯨꯜ ꯕꯦꯗꯃꯤꯟꯇꯟ ꯇꯣꯔꯅꯥꯃꯦꯟꯠ ꯂꯣꯏꯁꯤꯟꯕꯒꯤ ꯊꯧꯔꯝ ꯄꯥꯡꯊꯣꯛꯈꯤꯕꯒ ꯂꯣꯏꯅꯅ ꯃꯅꯥ ꯃꯊꯨꯝ ꯌꯦꯟꯊꯣꯛꯈ꯭ꯔꯦ꯫ ꯁꯥꯟꯅꯔꯣꯏꯁꯤꯡꯕꯨ ꯌꯣꯛꯈꯠꯄ, ꯃꯁꯥ ꯃꯎ ꯐꯅ ꯊꯝꯕ ꯑꯃꯗꯤ ꯁ꯭ꯀꯨꯜ ꯁ꯭ꯀꯨꯜꯒꯤ ꯃꯍꯩꯔꯣꯏꯁꯤꯡꯒꯤ ꯃꯔꯛꯇ ꯀꯣꯑꯣꯄꯔꯦꯠ ꯊꯝꯅꯕꯒꯤ ꯄꯥꯟꯗꯝꯗ ꯖꯤꯔꯤꯕꯥꯝ ꯗꯤꯁꯇ꯭ꯔꯤꯛꯀꯤ ꯃꯍꯩ ꯈꯨꯂꯦꯟꯗ ꯂꯩꯕ ꯏꯟꯗꯣꯔ ꯁ꯭ꯇꯦꯗꯤꯌꯝ ꯃꯜꯇꯤꯄꯔꯄꯁ ꯁ꯭ꯄꯣꯔꯠꯁ ꯀꯝꯄ꯭ꯂꯦꯛꯁꯇ ꯅꯨꯃꯤꯠ 3ꯅꯤ ꯆꯨꯞꯅ ꯆꯠꯊꯔꯛꯂꯤꯕ ꯇꯣꯔꯅꯥꯃꯦꯟꯠ ꯑꯗꯨꯗ ꯖꯤꯔꯤꯕꯥꯝꯗ ꯂꯩꯕ ꯇꯣꯉꯥꯟ ꯇꯣꯉꯥꯟꯕ ꯁ꯭ꯀꯨꯜ ꯅꯤꯄꯥꯟꯒꯤ ꯃꯍꯩꯔꯣꯏ 56ꯅ ꯁꯔꯨꯛ ꯌꯥꯗꯨꯅ ꯀ꯭ꯂꯥꯁ 4ꯗꯒꯤ ꯍꯧꯔꯒ 12 ꯐꯥꯎꯕꯒꯤ ꯃꯍꯩꯔꯣꯏꯁꯤꯡꯒꯤ ꯃꯅꯨꯡꯗ ꯀꯣꯟꯊꯧꯖꯝ ꯑꯦꯂꯦꯛꯁ, ꯊꯥꯗꯣꯏꯁꯅꯥ ꯑꯦꯂꯥꯡꯕꯝ, ꯀꯩꯁꯥꯝ ꯆꯤꯡꯈꯩꯉꯥꯟꯕ, ꯒ꯭ꯔꯦꯁ ꯔꯣꯡꯃꯩ, ꯑꯦꯝ ꯕ꯭ꯂꯦꯁꯤꯡ, ꯁꯅꯥꯇꯣꯝꯕꯤ ꯆꯅꯨ, ꯑꯩꯆ ꯁꯃꯥꯅꯟꯗ ꯑꯃꯗꯤ ꯊꯧꯅꯥꯎꯖꯝ ꯔꯥꯍꯨꯜꯅ ꯇꯣꯉꯥꯟ ꯇꯣꯉꯥꯟꯕ ꯀꯦꯇꯦꯒꯣꯔꯤꯗ ꯔꯅꯔꯁ ꯑꯞꯀꯤ ꯃꯅꯥ ꯐꯪꯕ ꯉꯝꯈ꯭ꯔꯦ꯫ ꯀꯣꯏꯖꯝ ꯃꯟꯗꯤꯁ, ꯁꯥꯏꯔꯦꯝ ꯂꯤꯡꯖꯦꯜꯊꯣꯏꯕꯤ, ꯂꯧꯔꯦꯝꯕꯝ ꯊꯧꯅꯥ, ꯊꯣꯛꯆꯣꯝ ꯎꯔꯕꯁꯤ, ꯅꯤꯡꯊꯧꯖꯝ ꯃꯉꯥꯟꯉꯝꯕ, ꯅꯤꯡꯊꯧꯖꯝ ꯍꯦꯟꯊꯣꯏ ꯑꯃꯗꯤ ꯅꯥꯝꯕ꯭ꯔꯝ ꯒꯤꯞꯁꯟꯅ ꯇꯣꯉꯥꯟ ꯇꯣꯉꯥꯟꯕ ꯅꯨꯄꯥ ꯑꯃꯁꯨꯡ ꯅꯨꯄꯤꯒꯤ ꯀꯦꯇꯦꯒꯣꯔꯤꯗ ꯋꯤꯅꯔ ꯑꯣꯏꯈ꯭ꯔꯦ꯫ ꯃꯈꯣꯡ ꯃꯊꯪ ꯇꯥꯔꯕꯁꯤꯡꯗ ꯃꯅꯥ ꯃꯊꯨꯝꯁꯤꯡ ꯌꯦꯟꯊꯣꯛꯈꯤ꯫ ꯂꯣꯏꯁꯤꯜꯂꯛꯄꯗ ꯃꯔꯨꯑꯣꯏꯕ ꯄꯥꯎ ꯑꯃꯨꯛ ꯍꯟꯅ ꯄꯤꯖꯔꯤ꯫ ꯅꯦꯇꯥꯖꯤ ꯁꯨꯚꯥꯁ ꯆꯟꯗ꯭ꯔ ꯕꯣꯁ ꯑꯋꯥꯁꯤꯌꯥ ꯕꯤꯗ꯭ꯌꯥꯂꯌꯥ ꯀꯨꯝꯕꯤꯗ ꯃꯍꯩ ꯇꯝꯂꯤꯕ ꯃꯍꯩꯔꯣꯏꯁꯤꯡꯗ ꯑꯀꯤ ꯑꯈꯪ ꯄꯤꯕꯤꯒꯅꯨ ꯍꯥꯏꯔꯤ꯫ ꯍꯧꯖꯤꯛ ꯐꯥꯎꯕꯒꯤ ꯑꯣꯏꯅꯗꯤ ꯑꯦꯁ ꯇꯤ ꯚꯤꯅ ꯄꯤꯖꯔꯤꯕ ꯃꯅꯤꯄꯨꯔꯤ ꯄꯥꯎ ꯃꯇꯥꯡ ꯑꯁꯤꯗ ꯂꯣꯏꯖꯔꯦ꯫ ꯃꯤꯠꯌꯦꯡ ꯇꯥꯕꯤꯔꯤꯕꯁꯤꯡꯕꯨ ꯑꯃꯨꯛ ꯍꯟꯅ